ꯑꯃꯔꯣꯝꯗ ꯇꯦꯟ ꯁꯨꯕ ꯅꯤꯡꯊꯧꯅ ꯂꯩꯕꯥꯛꯀꯤ ꯑꯉꯝ ꯃꯊꯧꯁꯤꯡ ꯑꯃꯗꯤ ꯑꯈꯪ ꯑꯍꯩ ꯀꯌꯥ ꯀꯧꯈꯠꯇꯨꯅ ꯋꯥꯇꯥꯅꯔꯕꯁꯨ ꯍꯦꯂꯣꯏ ꯆꯔꯥꯆꯥꯕꯤ ꯑꯃꯗꯤ ꯄꯔꯥꯜ ꯂꯝꯗꯝꯒꯤ ꯃꯔꯝꯗ ꯈꯪꯕ ꯃꯤꯑꯣꯏ ꯑꯃꯠꯇꯁꯨ ꯂꯩꯇ꯭ꯔꯦ꯫ ꯄꯔꯥꯜꯒꯤ ꯃꯔꯝꯗ ꯈꯔ ꯃꯈꯩ ꯈꯪꯂꯤꯕ ꯍꯥꯏꯕꯕꯨ ꯇꯦꯟ ꯁꯨꯕ ꯅꯤꯡꯊꯧ ꯃꯁꯥꯃꯛ ꯃꯉꯥꯏꯔꯦ꯫ ꯇꯦꯟ ꯁꯨꯕ ꯅꯤꯡꯊꯧꯗꯤ ꯅꯍꯥ ꯑꯣꯏꯔꯤꯉꯩ ꯂꯩꯅꯨꯡꯂꯥꯒꯤ ꯎꯃꯪꯗ ꯁꯥ ꯇꯥꯟꯕ ꯆꯠꯉꯩꯗ ꯆꯔꯥꯆꯥꯕꯤꯒꯤ ꯃꯈꯨꯠꯇ ꯇꯥꯔꯨꯔꯕꯅꯤ꯫ ꯄꯔꯥꯜ ꯍꯥꯏꯔꯤꯕ ꯃꯐꯝ ꯑꯗꯨ ꯃꯪꯂꯩꯕꯥꯛꯅꯤ꯫ ꯑꯀꯤ ꯇꯨꯖꯨꯡꯕꯇꯅ ꯌꯣꯝꯂꯕ ꯃꯐꯝꯅꯤ꯫ ꯉꯁꯤꯗꯤ ꯃꯇꯝ ꯑꯃꯒꯤ ꯊꯧꯗꯣꯛ ꯑꯗꯨ ꯁꯪꯅ ꯅꯤꯡꯁꯤꯡꯂꯛꯂꯦ ꯑꯩꯍꯥꯛ꯫ ꯍꯧꯖꯤꯛ ꯂꯩꯕꯥꯛ ꯑꯁꯤꯗ ꯍꯦꯂꯣꯏ ꯑꯁꯤꯗꯒꯤ ꯏꯁꯥꯕꯨ ꯉꯥꯛꯊꯣꯛꯅꯕꯒꯤ ꯄꯥꯝꯕꯩ ꯈꯪꯕ ꯃꯤꯑꯣꯏ ꯑꯃꯠꯇꯁꯨ ꯂꯩꯇ꯭ꯔꯦ꯫ ꯑꯗꯨꯕꯨ ꯑꯩꯈꯣꯏ ꯃꯥꯏ ꯂꯩꯗꯨꯅ ꯆꯦꯟꯒꯗꯕ ꯅꯠꯇꯦ꯫ ꯊꯋꯥꯏ ꯊꯥꯔꯕꯁꯨ ꯂꯩꯕꯥꯛ ꯑꯁꯤꯕꯨ ꯀꯂꯝꯅꯕ ꯍꯣꯠꯅꯕ ꯇꯥꯏ꯫ ꯃꯃꯩ ꯊꯪꯗꯗꯤ ꯅꯤꯡꯊꯧ ꯇꯦꯟ ꯁꯨꯕꯒꯤ ꯄꯨꯛꯅꯤꯡ ꯑꯣꯜꯂꯛꯂꯝꯃꯤ꯫ ꯑꯉꯝꯕꯁꯤꯡ, ꯂꯥꯟꯃꯤꯁꯤꯡ ꯑꯃꯗꯤ ꯆꯥꯅꯔꯕ ꯃꯔꯨꯞ ꯐꯨꯝꯗꯤꯛ ꯁꯦꯂꯨꯡꯕ ꯀꯤꯗꯥꯡꯅꯆꯤꯡꯕꯒ ꯋꯥꯇꯥꯅꯔꯕꯒꯤ ꯇꯨꯡꯗ ꯇꯣꯝꯄꯣꯛꯄꯨ ꯀꯧꯈꯠꯂꯝꯃꯤ꯫ ꯍꯩꯔꯦꯝ ꯂꯝꯗꯝꯒꯤ ꯄꯥꯈꯪ, ꯅꯍꯥꯛꯀꯤ ꯃꯁꯛ ꯅꯥꯏꯔꯕ ꯊꯥꯡ ꯑꯁꯦ ꯅꯤꯡꯊꯧ ꯑꯩꯅ ꯅꯐꯝꯗ ꯅꯈꯨꯠꯇ ꯁꯤꯟꯅꯔꯦ꯫ ꯅꯍꯥꯛꯀꯤ ꯃꯤꯊꯣꯏ ꯃꯤꯍꯦꯟꯕ ꯃꯇꯧ ꯑꯩꯅ ꯍꯥꯟꯅ ꯈꯪꯂꯦ, ꯑꯗꯨꯒ ꯂꯩꯕꯥꯛ ꯅꯤꯡꯕ ꯃꯤꯑꯣꯏꯅꯤ ꯍꯥꯏꯕꯁꯨ ꯈꯪꯂꯦ꯫ ꯁꯨꯞꯅꯒꯤ ꯆꯤꯡꯕꯨ ꯉꯥꯟꯕ ꯍꯥꯏꯕ ꯑꯍꯜ ꯑꯗꯣ ꯍꯜꯂꯛꯄ ꯌꯥꯏ ꯈꯟꯗꯨꯅ ꯊꯥꯡ ꯑꯁꯤ ꯑꯩꯒꯤ ꯅꯥꯛꯇ ꯊꯝꯂꯛꯄꯅꯤ꯫ ꯍꯧꯖꯤꯛ ꯂꯩꯕꯥꯛ ꯑꯁꯤꯒꯤ ꯃꯁꯤ ꯈꯨꯗꯤꯡꯗ ꯍꯦꯂꯣꯏ ꯆꯔꯥꯆꯥꯕꯤꯒꯤ ꯂꯥꯟꯃꯤꯁꯤꯡꯅ ꯂꯥꯟꯗꯥꯔꯛꯄꯒꯤ ꯄꯥꯎꯅ ꯁꯅꯥ ꯀꯣꯅꯨꯡꯗ ꯅꯣꯡꯃ ꯀꯥꯡꯗꯅ ꯂꯥꯛꯂꯤ꯫ ꯃꯁꯤ ꯍꯧꯈꯤꯕ ꯏꯄꯥ ꯏꯄꯨꯁꯤꯡꯒꯤ ꯃꯇꯝꯗꯁꯨ ꯊꯣꯛꯈꯤꯕ ꯂꯩꯇꯦ꯫ ꯃꯁꯤꯒꯤ ꯃꯑꯣꯡ ꯃꯔꯝ ꯑꯩꯈꯣꯏꯒꯤ ꯂꯥꯟꯃꯤꯁꯤꯡꯅ ꯈꯪꯗꯦ꯫ ꯑꯗꯨꯕꯨ ꯑꯩꯈꯣই ꯂꯩꯕꯥꯛ ꯀꯟꯅꯅꯕ ꯆꯔꯥꯆꯥꯕꯤꯕꯨ ꯃꯥꯏꯊꯤꯕ ꯄꯤꯗꯕ ꯌꯥꯗꯕꯅꯤ꯫ ꯇꯣꯝꯄꯣꯛ ꯀꯧꯕ ꯍꯩꯔꯦꯝ ꯄꯥꯈꯪ, ꯅꯍꯥꯛꯅ ꯃꯖꯥꯏꯕꯦꯝꯃ ꯏꯃꯣꯝ ꯇꯝꯐꯥ ꯁꯅꯥꯒꯤ ꯄꯨꯟꯁꯤꯕꯨ ꯀꯟꯕꯤꯈꯤꯕꯒꯨꯝ ꯂꯩꯕꯥꯛ ꯑꯁꯤ ꯀꯟꯕꯗꯁꯨ ꯃꯥꯡꯖꯤꯟ ꯊꯥꯅ ꯊꯧꯕꯨꯔꯕꯗꯤ ꯅꯤꯡꯊꯧ ꯑꯩꯍꯥꯛꯀꯤ ꯊꯃꯣꯏꯁꯤꯅ ꯄꯦꯟꯕꯒꯤ ꯉꯝꯈꯩ ꯂꯩꯈ꯭ꯔꯔꯣꯏ꯫ ꯇꯦꯟ ꯁꯨꯕ ꯅꯤꯡꯊꯧꯅ ꯄꯨꯛꯆꯦꯜ ꯇꯤꯡꯅ ꯃꯥꯒꯤ ꯊꯥꯡ ꯑꯗꯨ ꯄꯤꯗꯨꯅ ꯍꯥꯏꯔꯤꯕ ꯋꯥꯁꯤꯡ ꯑꯗꯨ ꯇꯥꯕꯗꯒꯤ ꯇꯣꯝꯄꯣꯛꯇ ꯑꯅꯧꯕ ꯊꯧꯅꯥ ꯂꯥꯛꯂꯝꯃꯤ꯫ ꯊꯤꯟꯊꯕ ꯇꯧꯗꯅ ꯌꯥꯆꯪꯂꯛꯄꯒꯤ ꯃꯇꯝꯗ ꯃꯥꯒꯤ ꯑꯣꯖꯥ ꯀꯤꯗꯥꯡ ꯁꯦꯂꯨꯡꯕ ꯑꯃꯗꯤ ꯂꯥꯟꯃꯤ ꯈꯔꯒ ꯂꯣꯏꯅꯅ ꯑꯅꯛꯄ ꯈꯨꯡꯒꯪꯁꯤꯡꯒꯤ ꯐꯤꯕꯝ ꯌꯦꯡꯂꯨꯅꯕ ꯋꯥꯔꯦꯞꯅꯔꯝꯃꯤ꯫ ꯅꯨꯃꯤꯗꯥꯡꯋꯥꯏꯒꯤ ꯃꯇꯝꯗ ꯀꯤꯗꯥꯡ ꯁꯦꯂꯨꯡꯕꯅ ꯂꯝꯖꯤꯡꯗꯨꯅ ꯇꯣꯝꯄꯣꯛ ꯑꯃꯗꯤ ꯁꯅꯥ ꯀꯣꯅꯨꯡꯒꯤ ꯂꯥꯟꯃꯤ ꯈꯔ ꯇꯔꯥꯡꯊꯦꯟ ꯂꯝꯗꯝ ꯄꯥꯡꯂꯛꯂꯝꯃꯤ꯫ ꯃꯝꯁꯤꯜꯂꯛꯂꯕ ꯃꯇꯝ ꯑꯗꯨꯗ ꯃꯈꯣꯏ ꯇꯔꯥꯡꯊꯦꯟ ꯍꯥꯏꯔꯤꯕ ꯈꯨꯡꯒꯪ ꯑꯗꯨ ꯌꯧꯔꯛꯂꯦ꯫ ꯈꯨꯡꯒꯪ ꯑꯁꯤ ꯈꯨꯟꯇꯥꯛ ꯂꯥꯟꯁꯤꯈ꯭ꯔꯕꯒꯨꯝ ꯄꯨꯡꯆꯤꯛ ꯆꯤꯛꯂꯝꯃꯤ꯫ ꯊꯋꯥꯏ ꯄꯥꯟꯕ ꯖꯤꯕ ꯑꯃꯇꯪ ꯐꯥꯎꯕ ꯂꯩꯕꯒꯤ ꯈꯨꯗꯝ ꯎꯔꯝꯗꯦ꯫ ꯃꯃꯩ ꯊꯪꯗ ꯃꯤꯑꯣꯏ ꯈꯔꯅ ꯃꯩ ꯍꯧꯗꯨꯅ ꯁꯥꯒꯨꯝꯕ ꯑꯃ ꯃꯩꯗ ꯂꯧꯕ ꯃꯈꯣꯏꯅ ꯎꯔꯛꯂꯝꯃꯤ꯫ ꯑꯣꯏꯔꯤꯕ ꯃꯇꯧ ꯑꯁꯤꯗ ꯆꯤꯡꯅꯕ ꯂꯩꯕꯗꯒꯤ ꯌꯥꯝꯅ ꯃꯤꯀꯨꯞ ꯅꯥꯍꯨꯝꯁꯤꯡꯅ ꯆꯪꯁꯤꯟꯗꯨꯅ ꯃꯤꯑꯣꯏꯁꯤꯡꯗꯨ ꯂꯝꯗꯝ ꯑꯁꯤꯒꯤ ꯃꯤꯑꯣꯏꯁꯤꯡꯂꯥ ꯍꯥꯏꯕꯗꯨ ꯈꯪꯗꯣꯛꯅꯕ ꯀꯤꯗꯥꯡꯅ ꯂꯝꯖꯤꯡꯂꯝꯃꯤ꯫ ꯇꯞꯅ ꯇꯞꯅ
nason pikna sangsilaptuna marum lagi yenglam His masidi heloin maya tauduna aki tujung bapon badu natredana pangal saurba hingsa wasingna sang na thorap laga miyam bu ot nai redana hojik ekhoina tawda basi karino ai thoi kan bio selung ai shikar hingsa wasa nakhoi masi ai thang si matuk thok kak wah solo ipa ibu singbungan do hauji nasa pang jaga dapat sinta kudung do nasa bulam jing biru Hei, apa miwai ba natwai sing adu pamu lo beti makral ilani sing dalandagan hujit di makral na koi ning to oi lo bani ai koi di sang yo maduta na koi hing ni kanagi matik thona na su hingsa basing mai thiba pi bangamlak trabada tompok na irai lai na mai thiba pi dona sana konung ilan mi sing thawai kallabada kidang selong ba pungak ngakre amadi ngam khai lai thana ba pen kre